ꯃꯌꯥꯝꯕꯨ ꯈꯨꯔꯨꯝꯖꯔꯤ꯫ ꯑꯗꯣ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ, ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯒꯤ ꯃꯅꯨꯡꯗ ꯍꯥꯏꯕ ꯇꯥꯔꯦ, ꯑꯅꯧꯕ ꯗꯤꯕꯦꯂꯞꯃꯦꯟ ꯃꯌꯥꯝ ꯂꯥꯛꯏ꯫ ꯂꯥꯛꯏꯕ ꯗꯤꯕꯦꯂꯞꯃꯦꯟꯁꯤꯡ ꯑꯁꯤ ꯅꯨꯡꯉꯥꯏꯕꯗꯤ ꯏꯌꯥꯎ ꯌꯥꯎꯗ꯭ꯔꯦ꯫ ꯃꯔꯨꯑꯣꯏꯅ ꯑꯩꯈꯣꯏꯒꯤ ꯆꯨꯔꯆꯥꯟꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯃꯩꯇꯩꯁꯤꯡꯅ ꯂꯩꯔꯝꯕ ꯃꯐꯝꯁꯤꯡꯁꯤꯗꯒꯤ ꯃꯈꯣꯏꯕꯨ ꯐ꯭ꯂꯁ ꯑꯥꯎꯠ ꯇꯧꯔꯕ ꯍꯥꯏꯕ ꯇꯥꯔꯦ, ꯏꯔꯥꯡꯁꯤꯅ ꯃꯔꯝ ꯑꯣꯏꯔꯒ ꯃꯌꯥꯝꯁꯤ ꯃꯌꯨꯝ ꯃꯀꯩ ꯊꯨꯒꯥꯏꯕꯤꯈꯤꯕ, ꯃꯗꯨꯗꯒꯤ ꯂꯥꯟꯖꯦꯟꯅꯔꯒ ꯍꯧꯖꯤꯛ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯑꯩꯈꯣꯏ ꯁꯦꯜꯇꯔ ꯂꯧꯔꯒ ꯍꯥꯏꯕ ꯇꯥꯔꯦ, ꯔꯤꯂꯤꯐ ꯀꯦꯝꯞꯁꯤꯡꯗ ꯂꯩꯔꯤ꯫ ꯁꯨꯃꯥꯏꯅ ꯂꯩꯔꯤꯉꯩ ꯇꯥꯟꯖꯥꯁꯤꯡ ꯑꯁꯤꯗ ꯃꯈꯣꯏꯅ ꯂꯩꯔꯝꯕ ꯃꯐꯝꯁꯤꯡ, ꯃꯔꯨꯑꯣꯏꯅ ꯃꯣꯔꯦ ꯑꯃꯗꯤ ꯆꯨꯔꯆꯥꯟꯄꯨꯔꯒꯤ ꯃꯩꯇꯩꯁꯤꯡꯅ ꯂꯩꯔꯝꯕ ꯃꯐꯝꯁꯤꯡ ꯑꯁꯤꯒꯤ, ꯃꯈꯣꯏꯅ ꯂꯩꯔꯝꯕ ꯃꯐꯝꯁꯤꯡ ꯍꯥꯏꯕ ꯇꯥꯔꯦ, ꯃꯁꯤ ꯃꯐꯝ ꯑꯗꯨꯗ ꯇꯥꯔꯤꯕ ꯃꯤꯑꯣꯏꯁꯤꯡꯅ ꯂꯧꯁꯤꯟꯕ ꯍꯥꯏꯒꯗ꯭ꯔꯥ, ꯀ꯭ꯂꯦꯝ ꯇꯧꯕ, ꯑꯩꯈꯣꯏꯒꯤ ꯑꯣꯏꯒꯅꯤ, ꯑꯩꯈꯣꯏꯒꯤ ꯑꯣꯏꯔꯦ ꯍꯥꯏꯕꯒꯤ ꯇꯥꯏꯞꯇ ꯇꯧꯕꯒꯤ ꯃꯑꯣꯡꯗ ꯂꯩꯔꯦ꯫ ꯁꯥꯏꯟ ꯕꯣꯔꯗꯅꯆꯤꯡꯕ ꯊꯦꯠꯆꯤꯜꯂꯦ꯫ ꯍꯥꯟꯅ ꯂꯩꯔꯝꯕ ꯀꯟꯁꯇ꯭ꯔꯛꯁꯟ ꯃꯌꯥꯝ ꯐꯥꯎꯕ ꯃꯩ ꯊꯥꯗꯣꯛꯈ꯭ꯔꯕ, ꯗꯤꯁꯇ꯭ꯔꯣꯏ ꯇꯧꯈ꯭ꯔ ꯃꯇꯨꯡꯗ ꯀꯝꯄ꯭ꯂꯤꯠꯂꯤ ꯕꯨꯜꯗꯣꯖꯔ ꯁꯤꯖꯤꯟꯅꯔꯒ ꯕꯨꯜꯗꯣꯖ ꯇꯧꯈ꯭ꯔꯦ, ꯂꯩꯇꯦꯝ ꯃꯥꯟꯍꯟꯈ꯭ꯔꯦ ꯍꯥꯏꯇꯥꯔꯦ꯫ ꯍꯥꯟꯅ ꯃꯐꯝ ꯑꯁꯤꯗ ꯃꯩꯇꯩ ꯂꯩꯔꯝꯃꯤ ꯍꯥꯏꯕꯒꯤ ꯑꯦꯛꯖꯤꯁꯇꯦꯟꯁ ꯍꯥꯏꯒꯗ꯭ꯔꯥ, ꯃꯗꯨꯒꯤ ꯁꯥꯏꯟ ꯐꯥꯎꯕ ꯃꯃꯤ ꯇꯥꯍꯟꯗꯕ ꯃꯈꯩ ꯃꯥꯡꯍꯟꯈ꯭ꯔꯦ ꯍꯥꯏꯕ ꯇꯥꯔꯦ꯫ ꯑꯗꯨꯃꯥꯏꯅ ꯇꯧꯗꯅ ꯑꯅꯧꯕ ꯂꯦꯇꯦꯁ ꯗꯤꯕꯦꯂꯞꯃꯦꯟ ꯑꯃ ꯍꯥꯏ ꯇꯥꯔꯒꯗꯤ, ꯃꯣꯔꯦꯒꯤ ꯇꯣꯉꯥꯟ ꯇꯣꯉꯥꯟꯕ ꯋꯥꯔꯗꯁꯤꯡꯗ ꯂꯩꯕ ꯃꯩꯇꯩꯒꯤ ꯂꯩꯀꯥꯏꯁꯤꯡ ꯍꯥꯏꯕ ꯇꯥꯔꯦ, ꯃꯩꯇꯩ ꯂꯩꯀꯥꯏꯁꯤꯡ ꯑꯗꯨ ꯍꯟꯗꯛꯁꯦ ꯅꯧꯅ ꯑꯩꯈꯣꯏꯒꯤ ꯑꯀꯥꯝꯄꯥꯠꯇ ꯂꯩꯕ ꯑꯥꯏꯗꯤꯌꯦꯜ ꯒꯔꯜꯁ ꯀꯣꯂꯦꯖꯇ ꯃꯐꯝ ꯑꯗꯨꯗꯒꯤ ꯂꯥꯟꯖꯦꯟꯅꯔꯒ ꯂꯩꯔꯤꯕ ꯔꯤꯂꯤꯐ ꯀꯦꯝꯞꯇ ꯂꯩꯔꯤꯕ ꯃꯤꯑꯣꯏꯁꯤꯡ, ꯃꯈꯣꯏꯒꯤ ꯅꯧꯅ ꯑꯥꯌꯨꯁꯃꯥꯟ ꯚꯥꯔꯠꯀꯤ ꯍꯦꯜꯊ ꯀꯥꯔꯗ ꯍꯥꯏꯕ ꯇꯥꯔꯦ, 130 ꯁꯤꯂꯦꯛꯇꯦꯠ ꯑꯩꯈꯣꯏꯒꯤ ꯕꯦꯅꯤꯐꯤꯁꯔꯁꯤꯡꯗ ꯈꯨꯠꯁꯤꯟꯅꯕ ꯃꯇꯝꯗ ꯃꯈꯣꯏꯒꯤ ꯃꯣꯔꯦꯗꯒꯤ ꯃꯤꯑꯣꯏ ꯈꯔ ꯌꯥꯎꯏ꯫ ꯃꯣꯔꯦꯒꯤ ꯌꯥꯎꯔꯤꯕꯁꯤꯡꯗꯨꯅ ꯃꯈꯣꯏꯒꯤ ꯑꯦꯗ꯭ꯔꯦꯁꯁꯦ ꯌꯦꯡꯕ ꯃꯇꯝꯗ ꯃꯈꯣꯏꯒꯤ ꯂꯩꯀꯥꯏꯒꯤ ꯃꯤꯡꯁꯤꯡ ꯑꯁꯤ ꯀꯨꯀꯤꯒꯤ ꯑꯩꯈꯣꯏꯒꯤ ꯂꯩꯀꯥꯏ ꯍꯥꯏꯇꯥꯔꯦ, ꯀꯨꯀꯤꯒꯤ ꯃꯤꯡꯗ ꯑꯣꯏꯅ ꯂꯥꯛꯄ, ꯍꯥꯟꯅ ꯑꯔꯤꯕ ꯀꯥꯔꯗꯁꯤꯡꯗ ꯂꯩꯔꯝꯕꯁꯤꯡ ꯑꯗꯨꯗꯒꯤ ꯇꯣꯉꯥꯟꯕ ꯍꯥꯏꯕ ꯇꯥꯔꯦ꯫ ꯃꯄꯥꯒꯤ ꯑꯦꯗ꯭ꯔꯦꯁꯇꯅ, ꯐꯣꯔ ꯑꯦꯛꯖꯥꯝꯄꯜ, ꯑꯩꯈꯣꯏꯒꯤ ꯇꯨꯔꯦꯜ ꯋꯥꯡꯃ ꯂꯩꯀꯥꯏ ꯍꯥꯏꯅ ꯂꯩꯇꯥꯔꯒꯁꯨ, ꯃꯆꯥꯅꯨꯄꯥꯒꯤ ꯑꯅꯧꯕ ꯍꯦꯜꯊ ꯀꯥꯔꯗ ꯂꯥꯛꯄ ꯃꯇꯝꯗꯗꯤ ꯃꯗꯨ ꯆꯤꯀꯤꯝ ꯚꯤꯂꯦꯖ ꯍꯥꯏꯅ ꯂꯥꯛꯄ꯫ ꯑꯗꯨꯃꯥꯏꯅ ꯇꯧꯗꯅ ꯋꯥꯔꯗ ꯅꯝꯕꯔ 6 ꯑꯃꯗꯤ 8ꯀꯤ ꯃꯅꯨꯡ ꯆꯟꯕ ꯕꯖꯥꯔ ꯂꯩꯀꯥꯏ ꯍꯥꯏꯕ ꯇꯥꯔꯦ, ꯕꯖꯥꯔ ꯂꯩꯀꯥꯏꯒꯤ ꯑꯦꯗ꯭ꯔꯦꯁꯁꯤꯅ ꯗꯤ ꯃꯣꯅꯥꯐꯥꯏ ꯍꯥꯏꯅ ꯂꯥꯛꯄ꯫ ꯑꯗꯨꯒ ꯋꯥꯔꯗ ꯅꯝꯕꯔ 9ꯒꯤꯁꯤꯅ ꯈꯨꯅꯧ ꯂꯩꯀꯥꯏꯁꯤ ꯋꯥꯔꯗ ꯅꯝꯕꯔ 9ꯒꯤ ꯃꯅꯨꯡ ꯆꯟꯕꯅꯤ꯫ ꯍꯥꯏꯔꯤꯕ ꯈꯨꯅꯧ ꯂꯩꯀꯥꯏ ꯑꯁꯤꯅ ꯇꯤꯌꯥꯡꯅꯣꯝ ꯍꯥꯏꯗꯨꯅ ꯂꯥꯛꯑꯕ, ꯑꯗꯨꯒ ꯑꯃꯨꯛꯁꯨ ꯍꯩꯅꯧ ꯃꯈꯣꯡ ꯍꯥꯏꯅ ꯈꯪꯅꯔꯤꯕ ꯋꯥꯔꯗ ꯅꯝꯕꯔ 7 ꯑꯁꯤꯁꯨ ꯆꯤꯀꯤꯝ ꯍꯥꯏꯗꯨꯅ ꯂꯥꯛꯇꯅ, ꯃꯌꯥꯝꯁꯤ ꯅꯣꯠ ꯑꯣꯟꯂꯤ ꯃꯈꯣꯏꯒꯤ ꯂꯧ, ꯀꯩ ꯍꯥꯏꯇꯥꯔꯦ, ꯃꯈꯣꯏꯒꯤ ꯌꯨꯝꯅꯆꯤꯡꯕ ꯊꯨꯒꯥꯏꯕꯤꯕ, ꯃꯩ ꯊꯥꯕꯤꯕ ꯈꯛ ꯅꯠꯇꯅ ꯃꯈꯣꯏꯅ ꯍꯥꯟꯅ ꯂꯩꯔꯝꯕ ꯂꯝ ꯃꯃꯤꯡ ꯐꯥꯎꯕ ꯂꯣꯏꯅ ꯃꯥꯡꯍꯟꯈꯤꯕꯒꯤ ꯃꯑꯣꯡ ꯍꯥꯏꯇꯥꯔꯦ꯫ ꯃꯐꯝ ꯑꯗꯨꯗ ꯃꯩꯇꯩ ꯂꯩꯔꯝꯃꯤ ꯍꯥꯏꯕꯒꯤ ꯑꯦꯅꯤ ꯀꯥꯏꯟ ꯑꯣꯐ ꯁꯥꯏꯟꯁꯁꯤ ꯑꯦꯛꯖꯤꯁ ꯇꯧꯍꯟꯗꯅꯕꯒꯤ ꯃꯑꯣꯡ ꯃꯥꯜꯂꯤ ꯍꯥꯏꯕꯒꯤ ꯃꯌꯥꯝ ꯄꯦꯟꯗꯕ ꯋꯥꯐꯝꯁꯤꯡ ꯑꯁꯤ ꯃꯤꯗꯤꯌꯥ ꯔꯤꯄꯣꯔꯠꯇ ꯃꯌꯥꯝꯅꯁꯨ ꯊꯦꯡꯅꯕꯤꯔꯝꯅꯤ ꯍꯥꯏꯇꯥꯔꯦ꯫ ꯑꯗꯨꯅ ꯃꯌꯥꯝꯁꯦ ꯐ꯭ꯂꯁ ꯑꯥꯎꯠ ꯇꯧꯈ꯭ꯔꯕ ꯃꯇꯨꯡꯁꯤꯗ ꯃꯈꯣꯏꯒꯤ ꯂꯝꯁꯤꯡ ꯑꯁꯤꯗꯁꯨ ꯑꯃꯨꯛ ꯀ꯭ꯂꯦꯝ ꯇꯧꯕꯒꯤ ꯍꯥꯏꯕ ꯇꯥꯔꯦ, ꯑꯣꯅꯔꯁꯤꯞ ꯀ꯭ꯂꯦꯝ ꯇꯧꯕꯒꯤ ꯃꯑꯣꯡ ꯑꯃ ꯂꯥꯛꯏꯕꯁꯤꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯁꯤꯇꯤꯖꯟ ꯐꯣꯔ ꯖꯁꯇꯤꯁ ꯃꯅꯤꯄꯨꯔꯒꯤ ꯆꯦꯌꯔꯃꯦꯟ ꯑꯃꯗꯤ ꯍ꯭ꯌꯨꯃꯟ ꯔꯥꯏꯠ ꯀꯃꯤꯁꯟ ꯃꯅꯤꯄꯨꯔꯒꯤ ꯍꯥꯟꯅꯒꯤ ꯑꯦꯛꯇꯤꯡ ꯆꯦꯌꯔꯄꯔꯁꯟ ꯑꯣꯖꯥ ꯈꯥꯏꯗꯦꯝ ꯃꯅꯤꯅꯤ꯫ ꯑꯣꯖꯥ ꯃꯅꯤꯕꯨ ꯑꯍꯥꯟꯕꯗ ꯇꯔꯥꯝꯅ ꯑꯣꯛꯆꯔꯤ꯫ Welcome to the show. Appreciate you joining. Also joining us, ꯍꯨꯌꯦꯟ ꯂꯥꯟꯄꯥꯎ ꯄꯥꯎꯆꯦꯒꯤ ꯑꯦꯗꯤꯇꯔ ꯑꯣꯖꯥ ꯃꯥꯏꯕꯝ ꯙꯅꯕꯤ ꯃꯩꯇꯩꯅꯤ꯫ ꯑꯣꯖꯥ ꯙꯅꯕꯤꯕꯨꯁꯨ ꯇꯔꯥꯝꯅ ꯑꯣꯛꯆꯔꯤ꯫ Welcome to the show. Appreciate you joining too. And also joining us, writer and political activist ꯑꯣꯖꯥ ꯍꯔꯦꯁ꯭ꯋꯔ ꯒꯣꯁ꯭ꯋꯥꯃꯤꯅꯤ꯫ ꯑꯣꯖꯥ ꯍꯔꯦꯁ꯭ꯋꯔꯕꯨꯁꯨ ꯇꯔꯥꯝꯅ ꯑꯣꯛꯆꯔꯤ꯫ Welcome to the show. Appreciate you joining too. ꯑꯍꯥꯟꯕꯁꯤ ꯑꯣꯖꯥ ꯍꯔꯦꯁ꯭ꯋꯔꯗꯒꯤ ꯑꯗꯨꯃꯛ ꯂꯥꯛꯆꯒꯦ꯫ ꯑꯣꯖꯥ ꯍꯔꯦꯁ꯭ꯋꯔ, ꯍꯧꯖꯤꯛ ꯊꯣꯛꯏꯕ ꯃꯑꯣꯡꯁꯤ, ꯃꯁꯤ ꯀꯔꯝꯍꯥꯏꯅ ꯌꯦꯡꯕ ꯌꯥꯏ? ꯃꯁꯤ ꯑꯣꯖꯥꯁꯨ ꯃꯇꯝ ꯁꯥꯡꯅ ꯔꯦꯚꯤꯅ꯭ꯌꯨ ꯗꯤꯄꯥꯔꯠꯃꯦꯟꯗ ꯂꯩꯕꯤꯔꯝꯕꯅꯤꯅ, ꯑꯣꯖꯥꯒꯤ ꯑꯗꯨꯝ ꯁ꯭ꯋꯥꯏꯁꯤꯗ ꯑꯗꯨꯝ ꯑꯩꯈꯣꯏꯒꯤ ꯅꯣꯂꯦꯖ ꯑꯗꯨꯝ ꯊꯝꯕꯤꯌꯨ꯫ ꯑꯗꯨꯒ ꯇꯧꯔꯤꯕ ꯃꯑꯣꯡ ꯍꯥꯏꯇꯥꯔꯦ, ꯑꯩꯈꯣꯏ ꯃꯃꯤꯡꯒ ꯑꯣꯟꯊꯣꯛ ꯑꯣꯟꯁꯤꯟ ꯇꯧꯕ, ꯑꯗꯨꯁꯨ ꯍꯧꯖꯤꯛꯇꯤ ꯂꯤꯒꯦꯜ ꯗꯣꯀꯨꯃꯦꯟ ꯑꯣꯏꯅ ꯍꯥꯏꯒꯗ꯭ꯔꯥ, ꯑꯥꯌꯨꯁꯃꯥꯟ ꯚꯥꯔꯠꯀꯤ ꯀꯥꯔꯗ ꯍꯥꯏꯕꯁꯤ ꯑꯩꯈꯣꯏ ꯃꯤꯅꯤꯁꯇ꯭ꯔꯤꯒꯤ ꯃꯈꯥꯗꯒꯤ ꯁꯦꯝꯕ ꯃꯈꯜꯒꯤ ꯀꯥꯔꯗꯅꯦ꯫ ꯑꯗꯨ ꯀꯥꯔꯗꯁꯦ ꯊꯣꯛꯂꯛꯑꯕꯅꯤꯅ, ꯃꯁꯤ ꯀꯥꯔꯗꯀꯤ ꯃꯃꯤꯡꯁꯤ ꯑꯩꯈꯣꯏꯒꯤ ꯁ꯭ꯀꯤꯝ ꯑꯃꯒꯤ ꯃꯃꯤꯡ ꯄꯟ ꯇꯥꯔꯒꯗꯤ ꯄ꯭ꯔꯙꯥꯟ ꯃꯟꯇ꯭ꯔꯤ ꯖꯟ ꯑꯥꯔꯣꯒ꯭ꯌ ꯌꯣꯖꯅꯥ ꯀꯧꯏ꯫ ꯍꯥꯏꯔꯤꯕ ꯌꯣꯖꯅꯥꯁꯤꯒꯤ ꯃꯈꯥꯗ ꯁꯦꯝꯕ ꯑꯥꯌꯨꯁꯃꯥꯟ ꯚꯥꯔꯠ ꯀꯥꯔꯗꯀꯤ ꯍꯦꯜꯊ ꯀꯥꯔꯗꯅꯤ꯫ ꯃꯁꯤꯗ ꯑꯦꯗ꯭ꯔꯦꯁꯀꯥꯁꯦ ꯍꯣꯡꯗꯣꯛꯑꯒ ꯂꯥꯛꯑꯕꯅꯤꯅ, ꯃꯄꯥꯒꯤ ꯍꯦꯜꯊ ꯀꯥꯔꯗꯇꯅ ꯉꯁꯥꯏꯒꯤ ꯇꯨꯔꯦꯜ ꯋꯥꯡꯃ ꯂꯩꯀꯥꯏ ꯂꯩꯔꯒ ꯃꯆꯥꯅꯨꯄꯥꯒꯤꯅ ꯍꯧꯖꯤꯛ ꯅꯧꯅ ꯂꯥꯛꯄ ꯃꯇꯝꯗ ꯆꯤꯀꯤꯝ ꯚꯤꯂꯦꯖ ꯀꯥꯏꯅ ꯂꯥꯛꯄ, ꯁꯨꯃꯥꯏꯅ ꯑꯣꯟꯊꯣꯛ ꯑꯣꯟꯁꯤꯟ ꯇꯧꯔꯛꯄꯁꯤ ꯃꯁꯤ ꯀꯗꯥꯏ ꯐꯥꯎꯕ ꯌꯥꯒꯗꯣꯔꯤꯕꯅꯣ? ꯑꯗꯨꯒ ꯍꯧꯖꯤꯛ ꯔꯤꯂꯤꯐ ꯀꯦꯝꯞꯇ ꯂꯩꯔꯤꯕ ꯃꯌꯥꯝꯁꯤꯡ ꯑꯁꯤꯅ ꯑꯩꯈꯣꯏꯒꯤ ꯄ꯭ꯔꯤ ꯐꯦꯕ꯭ꯔꯤꯀꯦꯇꯦꯗ ꯍꯥꯎꯁꯦꯁ ꯃꯌꯥꯝ ꯑꯃ ꯃꯇꯝ ꯈꯔꯒꯤ ꯃꯦꯛꯁꯤꯐ ꯑꯦꯔꯦꯟꯖꯃꯦꯟ ꯂꯩꯉꯥꯛꯅ ꯁꯦꯝꯕꯤꯔꯤꯕꯁꯤꯗ ꯂꯩꯅꯕꯁꯨ ꯍꯥꯏꯔꯤ꯫ ꯃꯗꯨꯗ ꯂꯩꯕ ꯃꯇꯝꯗ ꯈꯔ ꯑꯃꯗꯤ ꯂꯩꯅꯤꯡꯗꯦ, ꯑꯗꯨ ꯈꯔ ꯑꯃꯗꯤ ꯑꯗꯨꯝ ꯂꯩꯕꯗ ꯀꯩꯁꯨ ꯀꯥꯏꯗꯦꯅ ꯈꯜꯂꯤ꯫ ꯑꯗꯨꯕꯨ ꯂꯩꯅꯤꯡꯗꯕ ꯃꯤꯑꯣꯏꯁꯤꯡꯅ ꯐꯣꯡꯗꯣꯔꯛꯄ ꯃꯇꯨꯡ ꯏꯟꯅ, ꯃꯈꯣꯏꯅ ꯃꯐꯝ ꯑꯗꯨꯗ ꯍꯥꯟꯅ ꯂꯩꯕꯝꯕ ꯆꯨꯔꯥꯆꯥꯟꯄꯨꯔꯗꯕꯨ ꯑꯣꯏꯔꯣ, ꯃꯣꯔꯦꯗꯕꯨ ꯑꯣꯏꯔꯣ, ꯍꯜꯂꯒ ꯂꯩꯔꯨꯗꯕ ꯇꯥꯔꯒꯗꯤ ꯃꯈꯣꯏꯒꯤ ꯂꯝꯁꯤꯡꯁꯦ ꯂꯣꯏ ꯂꯧꯁꯤꯟꯈꯤꯗꯅ ꯑꯝꯇ ꯂꯩꯔꯝꯃꯔꯣꯏ ꯍꯥꯏꯕꯒꯤ ꯅꯨꯡꯅꯥꯡꯕ ꯑꯃ ꯆꯥꯎꯅ ꯃꯈꯣꯏꯗ ꯐꯥꯎꯏ ꯍꯥꯏꯕ ꯇꯥꯔꯦ꯫ ꯑꯗꯨꯅ ꯑꯗꯨ ꯐꯥꯎꯔꯤꯉꯩꯗꯨꯗ ꯍꯧꯖꯤꯛꯇꯤ ꯑꯦꯗ꯭ꯔꯦꯁ ꯐꯥꯎꯕ ꯑꯣꯟꯊꯣꯛꯄꯒꯤ ꯗꯣꯀꯨꯃꯦꯟ ꯊꯣꯛꯂꯛꯑꯕꯅꯤꯅ ꯃꯌꯥꯝꯗ ꯀꯔꯤ ꯐꯥꯎꯔꯝꯗꯒꯦ ꯍꯥꯏꯕꯗꯨꯅꯤ꯫ ꯑꯗꯨ ꯃꯁꯤ ꯀꯗꯥꯏ ꯐꯥꯎꯕ ꯂꯤꯒꯦꯜꯂꯤ ꯌꯥꯗꯣꯔꯤꯕꯅꯣ ꯌꯥꯔꯣꯏꯗꯣꯏꯅꯣ ꯍꯥꯏꯕ ꯋꯥꯐꯝꯗꯨꯅꯤ꯫ ꯑꯗꯨꯅ ꯗꯤꯄꯥꯔꯠꯃꯦꯟꯒꯤ ꯑꯣꯏꯕ ꯃꯤꯠꯌꯦꯡꯗꯁꯨ ꯃꯁꯤ ꯀꯔꯤ ꯁꯣꯏꯕꯗꯒꯤ ꯁꯨꯃꯥꯏꯅ ꯑꯣꯟꯊꯣꯛꯄ ꯑꯣꯏꯔꯝꯒꯗꯕ ꯃꯥꯟꯕꯒꯦ, ꯀꯃꯥꯏꯅ ꯊꯝꯕꯤ? ꯔꯥꯖ, ꯍꯧꯖꯤꯛ ꯍꯧꯖꯤꯛ ꯑꯣꯏꯔꯤꯕ ꯐꯤꯕꯝꯁꯦ ꯂꯩꯕꯥꯛꯁꯦ ꯀꯥꯡꯈꯣꯡ ꯆꯥꯏꯕ ꯃꯄꯨ ꯄꯥꯟꯗꯕ ꯍꯥꯏꯕꯗꯨꯅꯤ, ꯇꯁꯦꯡꯅ ꯍꯥꯏꯇꯥꯔꯒꯗꯤ꯫ ꯀꯔꯤꯒꯤꯅꯣ ꯍꯥꯏꯕ ꯃꯇꯝꯗ, ꯗ ꯀ꯭ꯋꯦꯁꯟꯁꯦ, "Are we refugees at our own home, our own land?" ꯑꯩꯈꯣꯏꯁꯤ ꯑꯩꯈꯣꯏꯒꯤ ꯂꯩꯔꯤꯕ ꯂꯝꯁꯤꯗ, ꯏꯔꯩꯄꯥꯛꯁꯤꯗ ꯑꯩꯈꯣꯏꯁꯦ ꯔꯤꯐ꯭ꯌꯨꯖꯤ ꯑꯣꯏꯕꯒꯤ ꯐꯤꯕꯝꯗ ꯍꯧꯖꯤꯛ ꯂꯥꯛꯄ ꯍꯥꯏꯕ ꯇꯥꯔꯦ꯫ ꯍꯧꯖꯤꯛꯀꯤ ꯄ꯭ꯔꯤ ꯐꯦꯕ꯭ꯔꯤꯀꯦꯇꯦꯗ ꯍꯥꯎꯁꯀ ꯁꯥꯔꯛꯏꯁꯤ ꯑꯩꯈꯣꯏꯒꯤ ꯌꯥꯝ ꯀꯨꯏꯅꯒ ꯑꯩꯈꯣꯏꯒꯤ ꯍꯟꯖꯟꯕ ꯉꯝꯃꯣꯏꯗꯧꯕ, ꯅꯠꯇ꯭ꯔꯒꯅ ꯉꯁꯥꯏꯒꯤ ꯕꯐꯔ ꯖꯣꯟꯒ ꯁꯦꯝꯃꯒ ꯑꯅꯤ ꯊꯣꯛꯅ ꯑꯦꯗꯃꯤꯅꯤꯁꯇ꯭ꯔꯦꯁꯟ, ꯁꯦꯄꯔꯦꯠ ꯑꯦꯗꯃꯤꯅꯤꯁꯇ꯭ꯔꯦꯁꯟꯒꯩꯗꯨ ꯑꯣꯏꯔꯛꯀꯗꯣꯔꯤꯔꯥ ꯍꯥꯏꯅ ꯆꯤꯡꯅꯅꯤꯡꯉꯥꯏ ꯑꯣꯏꯕ ꯄꯣꯠ ꯃꯌꯥꯝ ꯑꯃ ꯂꯩ ꯍꯥꯏꯖꯔꯤꯕ꯫ ꯑꯗꯨꯒ is the government fail to its people? ꯒꯚꯔꯟꯃꯦꯟꯠꯁꯤ ꯃꯥꯒꯤ ꯄꯤꯄꯜꯗ ꯐꯦꯜ ꯑꯣꯏꯔꯕ꯭ꯔꯥ ꯍꯥꯏꯕꯁꯦ ꯑꯩꯗꯤ ꯑꯣꯏꯔꯦꯅ ꯍꯥꯏꯖꯅꯤꯡꯉꯤ꯫ ꯑꯣꯏꯔꯕ꯭ꯔꯥ ꯍꯥꯏꯅ ꯍꯪꯖꯅꯤꯡꯗ꯭ꯔꯦ꯫ ꯒꯚꯔꯟꯃꯦꯟꯠꯁꯦ ꯃꯥꯒꯤ ꯄꯤꯄꯜꯁꯤꯗ ꯀꯝꯄ꯭ꯂꯤꯠꯂꯤ, ꯇꯣꯇꯦꯜꯂꯤ ꯐꯦꯜ ꯑꯣꯏꯔꯦ꯫ ꯁꯤꯒꯤ ꯃꯇꯥꯡꯗ ꯍꯥꯟꯅ ꯑꯩꯈꯣꯏ ꯂꯣ ꯑꯦꯟ ꯑꯣꯔꯗꯔ ꯄꯨꯔꯥ ꯂꯩꯇ꯭ꯔꯦ, ꯑꯗꯨꯒ ꯂꯣꯏꯅ ꯂꯣꯏꯅ ꯀꯣꯟꯁꯇꯤꯇ꯭ꯌꯨꯁꯟꯒꯤ ꯂꯩꯔꯤꯕ ꯄꯨꯝꯅꯃꯛꯁꯤ ꯂꯣꯏꯅ ꯐꯦꯜ ꯑꯣꯏꯔꯦ꯫ ꯁꯤ ꯑꯩꯒꯨꯝꯕ ꯑꯃꯅ ꯍꯥꯏꯕ ꯅꯠꯇꯕ, ꯑꯣꯅꯔꯦꯕꯜ ꯁꯨꯄ꯭ꯔꯤꯝ ꯀꯣꯔꯠꯅ ꯍꯥꯏꯈꯤꯕꯁꯤ ꯂꯣꯏꯔꯕꯅꯤ, ꯃꯈꯥ ꯂꯩꯇ꯭ꯔꯦ ꯍꯥꯏꯖꯔꯤꯕ꯫ ꯁꯤꯒꯨꯝꯕ ꯐꯤꯕꯝꯁꯤꯗꯩꯗ ꯊꯣꯛꯂꯛꯏꯕ ꯐꯤꯕꯝ ꯃꯌꯥꯝ, ꯍꯧꯖꯤꯛ ꯍꯧꯖꯤꯛ ꯑꯣꯏꯔꯤꯕ ꯑꯌꯨꯁꯃꯥꯟ ꯚꯕꯟꯒꯤ, ꯀꯔꯤ, ꯚꯥꯔꯠꯀꯤ ꯑꯩꯈꯣꯏꯒꯤ ꯀꯩꯅꯣ ꯀꯥꯔꯠꯀꯤ, ꯍꯦꯜꯊ ꯀꯥꯔꯠꯀꯤ ꯍꯣꯡꯗꯣꯛꯈꯤꯕ, ꯑꯗꯨꯒ ꯂꯝ ꯃꯃꯤꯡ ꯑꯣꯜꯂꯛꯄ ꯈꯣꯠꯂꯛꯄ ꯃꯌꯥꯝꯁꯤ ꯌꯦꯡꯉꯨꯔꯀꯥꯟꯗ, ꯍꯧꯖꯤꯛ ꯉꯁꯥꯏꯒꯤ ꯑꯥꯏꯟ ꯂꯩꯇꯕꯒꯤ, ꯑꯥꯏꯟꯁꯤ ꯄꯨꯔꯥ ꯀꯥꯡꯈꯣꯡ ꯆꯥꯏꯕꯒꯤ ꯐꯤꯕꯝꯗꯨꯅꯦꯕ꯫ ꯁꯤꯒꯨꯝꯕ ꯐꯤꯕꯝꯁꯤ ꯌꯧꯔꯀꯥꯟꯗꯗꯤ ꯑꯩꯈꯣꯏꯅ ꯊꯝꯖꯅꯤꯡꯉꯤꯁꯤ, ꯍꯧꯖꯤꯛ ꯍꯧꯖꯤꯛꯁꯨ ꯃꯌꯥꯝꯅ ꯍꯦꯟꯅ ꯈꯪꯕꯤꯔꯕ, ꯍꯟꯖꯟ ꯍꯟꯖꯟꯁꯨ ꯅꯩꯅꯔꯕ ꯉꯥꯛꯇꯅꯤ꯫ ꯇꯥꯃꯣ ꯈꯥꯏꯗꯦꯝ ꯃꯅꯤꯅꯁꯨ ꯍꯥꯟꯅꯁꯨ ꯍꯥꯏꯕꯤꯔꯤꯗꯨꯅꯤ, ꯑꯥꯔꯇꯤꯀꯜ 355ꯁꯤ ꯂꯩꯔꯤꯁꯤ ꯗꯤ ꯐꯦꯛꯇꯣ ꯑꯣꯏꯅ ꯂꯩꯔꯦ, ꯗꯤ ꯖꯨꯔꯤ ꯑꯣꯏꯅ ꯂꯩꯇ꯭ꯔꯒꯁꯨ ꯀꯥꯏꯅ ꯂꯥꯛꯏꯕ ꯈꯣꯠꯂꯤꯕ ꯄꯣꯠ ꯃꯌꯥꯝ ꯑꯃ, ꯃꯁꯤ ꯑꯃꯤꯠ ꯁꯥꯍ ꯃꯁꯥꯃꯛꯅꯁꯨ ꯄꯥꯔꯂꯥꯃꯦꯟꯠꯇ ꯑꯩꯈꯣꯏ ꯑꯦꯗꯚꯥꯏꯖꯔ ꯍꯥꯞꯄ, ꯑꯗꯨ ꯍꯥꯞꯄ, ꯁꯦꯀ꯭ꯌꯨꯔꯤꯇꯤꯒꯤ ꯀꯥꯏꯅ ꯃꯁꯥꯅꯁꯨ ꯑꯗꯨꯝ ꯍꯥꯏꯈ꯭ꯔꯕ ꯄꯣꯠꯅꯦꯕ꯫ ꯁꯤꯒꯤ ꯐꯤꯕꯝꯁꯤꯗꯩꯗ ꯑꯩꯈꯣꯏꯒꯤ ꯂꯩꯔꯤꯕ ꯁ꯭ꯇꯦꯠ ꯒꯚꯔꯟꯃꯦꯟꯠꯁꯤꯅ ꯑꯩꯈꯣꯏ ꯁꯦꯟꯇꯔꯗ ꯀꯩꯗ ꯇꯛꯁꯟꯒꯗꯕ, ꯇꯥꯏꯅꯒꯗꯕ, ꯃꯥꯅ ꯄꯥꯡꯒꯜ ꯐꯨꯗꯣꯛꯀꯗꯕ ꯃꯇꯝꯁꯦ, ꯃꯁꯤꯗ ꯐꯨꯗꯣꯛꯇꯅ ꯑꯩꯈꯣꯏꯒꯤ ꯃꯃꯩ ꯆꯤꯛꯑꯒ ꯇꯨꯃꯤꯟꯅ ꯀꯣꯟꯁꯤꯜꯂꯒ ꯇꯥꯁꯜꯂꯒ ꯂꯩꯕꯁꯦ ꯌꯥꯝ ꯃꯇꯥꯡ ꯆꯥꯗ꯭ꯔꯕꯅꯤ꯫ ꯑꯩꯈꯣꯏꯅ ꯍꯥꯏꯅꯤꯡꯉꯤꯗꯤ, ꯃꯥ ꯄꯨꯕ ꯉꯝꯗ꯭ꯔꯒꯅ ꯐꯝ ꯊꯥꯗꯣꯛꯑꯣ꯫ ꯏꯍꯥꯟ ꯍꯥꯟꯕꯗ ꯍꯥꯏꯔꯤꯕ ꯄꯨꯝꯅꯃꯛꯁꯦ ꯂꯣꯐꯨꯜꯂꯤ ꯒꯚꯔꯟꯃꯦꯟꯠ ꯑꯃ ꯂꯩꯒꯗꯕ꯫ ꯃꯃꯤꯡꯗꯤ ꯂꯩꯔꯦ, ꯂꯣꯐꯨꯜꯂꯤ ꯑꯦꯁꯇꯥꯕ꯭ꯂꯤꯁ ꯒꯚꯔꯟꯃꯦꯟꯠꯅꯤ꯫ ꯔꯥꯏꯠ꯫ ꯑꯗꯨ ꯆꯞ ꯆꯥꯕ ꯂꯣꯐꯨꯜꯂꯤ ꯑꯦꯁꯇꯥꯕ꯭ꯂꯤꯁ ꯒꯚꯔꯟꯃꯦꯟꯠ ꯑꯃꯒꯤ ꯃꯊꯧꯁꯦ ꯇꯧꯕ꯭ꯔꯥ ꯇꯧꯗꯕ꯭ꯔꯥ ꯍꯥꯏ ꯀꯥꯟꯗ ꯒꯣꯚꯔꯅꯦꯟꯁꯁꯤꯗꯤ ꯂꯩꯇ꯭ꯔꯦꯕ꯫ ꯁꯦꯟꯇ꯭ꯔꯦꯜ ꯒꯚꯔꯟꯃꯦꯟꯠꯅ ꯑꯣꯏꯔꯕꯁꯨ, ꯁ꯭ꯇꯦꯠ ꯒꯚꯔꯟꯃꯦꯟꯠꯅ ꯑꯣꯏꯔꯕꯁꯨ, ꯂꯩꯔꯤꯕꯁꯤ ꯒꯚꯔꯟꯃꯦꯟꯠꯀꯤ ꯃꯊꯧ, ꯒꯚꯔꯅꯦꯟꯁ ꯑꯁꯦ ꯂꯩꯉꯥꯛꯇ ꯂꯩꯔꯒ ꯂꯩꯉꯥꯛꯄꯒꯤ ꯃꯑꯣꯡꯗꯨꯗꯤ ꯂꯩꯇ꯭ꯔꯦꯕ꯫ ꯑꯗꯨꯅ ꯍꯧꯖꯤꯛꯀꯤ ꯍꯪꯉꯤꯕ ꯋꯥꯐꯝ ꯑꯗꯨ ꯍꯪꯕ ꯌꯥꯕꯕꯨ ꯅꯠꯇ꯭ꯔꯦꯕ꯫ ꯂꯣ ꯆꯠꯂꯕ ꯀꯥꯟꯗ ꯃꯗꯨꯕꯨ ꯂꯥꯟꯅ ꯇꯧꯔꯦ ꯍꯥꯏꯗꯨꯅ ꯏꯂꯤꯒꯦꯜ ꯑꯣꯏꯔꯦ ꯍꯥꯏꯗꯣꯔꯤꯕꯅꯤ꯫ ꯂꯣꯗꯨ ꯆꯠꯇ꯭ꯔꯒꯗꯤ ꯃꯁꯤ ꯏꯂꯤꯒꯦꯜ ꯑꯣꯏꯕ꯭ꯔꯥ ꯍꯥꯏꯅ ꯍꯪꯅꯤꯡꯉꯥꯏ ꯂꯩꯇ꯭ꯔꯦꯕ꯫ ꯂꯣꯗ ꯅꯠꯇ꯭ꯔꯦꯕ ꯇꯧꯔꯤꯕꯁꯦ꯫ ꯑꯣꯀꯦ, ꯂꯣꯂꯦꯁꯅꯦꯁꯀꯤ ꯈꯨꯗꯣꯡꯆꯥꯕ ꯂꯧꯕ ꯍꯥꯏꯇꯥꯔꯦ ꯍꯧꯖꯤꯛ ꯇꯧꯔꯤ ꯃꯑꯣꯡ꯫ ꯈꯨꯗꯣꯡꯆꯥꯕ ꯂꯧꯔꯦ ꯍꯥꯏꯔꯒ, ꯑꯗꯨꯒꯨꯝꯕ ꯅꯝꯐꯨꯗ ꯃꯌꯥꯝꯁꯤ ꯇꯛꯊꯣꯛꯑꯦ ꯍꯥꯏꯔꯒ, ꯃꯩꯇꯩꯅ ꯍꯦꯛ ꯂꯩꯕ, ꯑꯇꯣꯞꯄ ꯖꯥꯇꯤ ꯑꯃꯅ ꯂꯩꯕ ꯃꯌꯥꯝꯁꯦ, ꯇꯦꯡꯅꯧꯄꯜ, ꯃꯣꯔꯦ, ꯑꯗꯨꯒ ꯆꯨꯔꯆꯥꯟꯄꯨꯔ, ꯑꯗꯩ ꯀꯥꯡꯄꯣꯛꯄꯤ, ꯀꯥꯡꯄꯣꯛꯄꯤ꯫ ꯍꯥꯏꯔꯤꯕ ꯃꯈꯣꯏꯅ ꯈꯔ ꯍꯦꯟꯅ ꯅꯝꯅ ꯇꯥꯕ ꯍꯥꯏꯕ ꯇꯥꯔꯦ꯫ ꯃꯩꯇꯩꯁꯨ ꯂꯩꯀꯣ꯫ ꯑꯗꯨ ꯑꯣꯏꯔꯁꯨ ꯍꯥꯏꯔꯤꯕ ꯖꯒꯥꯁꯤꯗ ꯃꯩꯇꯩꯅ ꯂꯩꯔꯤꯕ ꯖꯒꯥ, ꯃꯣꯔꯦꯗ ꯃꯤ 4000 ꯔꯣꯝꯅꯤ, ꯑꯦꯀꯣꯔꯗꯤꯡ ꯇꯨ ꯔꯤꯄꯣꯔꯠꯀꯤ ꯃꯇꯨꯡ ꯏꯟꯅ꯫ ꯆꯨꯔꯆꯥꯟꯄꯨꯔꯗ ꯇꯔꯦꯠ ꯅꯤꯄꯥꯟꯅꯤ ꯂꯤꯁꯤꯡ꯫ ꯑꯗꯒꯤ ꯑꯁꯣꯝꯗ ꯀꯥꯡꯄꯣꯛꯄꯤꯗ ꯑꯅꯤ ꯑꯍꯨꯝ, ꯑꯍꯨꯝ ꯈꯔ ꯍꯦꯜꯂꯝꯒꯅꯤ ꯂꯤꯁꯤꯡ, ꯃꯣꯠꯕꯨꯡꯅꯆꯤꯡꯕꯗ꯫ ꯍꯥꯏꯔꯤꯕ ꯃꯌꯥꯝꯁꯤ ꯄꯥꯛꯇꯛꯅꯅ ꯇꯧꯔꯦ ꯍꯥꯏꯔꯒ ꯑꯗꯨꯁꯨ ꯑꯗꯨꯝ ꯌꯥꯍꯟꯈꯔꯦ꯫ ꯊꯥ 3 ꯐꯥꯔꯦ, ꯀꯔꯤ ꯑꯦꯛꯁꯟ ꯂꯧꯈꯠꯂꯦ? ꯏꯂꯤꯒꯦꯜꯂꯤ ꯇꯧꯈꯤꯕ ꯃꯌꯥꯝ, ꯑꯟꯂꯣꯐꯨꯜꯂꯤ ꯇꯧꯈꯤꯕ ꯃꯌꯥꯝ, ꯈꯨꯠꯂꯥꯏ ꯄꯥꯏꯕ ꯌꯥꯗꯕꯅ ꯈꯨꯠꯂꯥꯏ ꯄꯥꯏꯔꯒ ꯇꯧꯈꯤꯕ ꯃꯌꯥꯝ, ꯀꯔꯤ ꯑꯦꯛꯁꯟ ꯂꯧꯈꯠꯂꯦ? Complete failure of law and order. ꯉꯁꯥꯏꯁꯨ ꯍꯥꯏꯈꯔꯦ, ꯁꯨꯄ꯭ꯔꯤꯝ ꯀꯣꯔꯠꯅ, ꯑꯩꯅ ꯍꯥꯏꯕ ꯅꯠꯇꯦ, ꯔꯦꯁꯣꯟꯅ ꯍꯥꯏꯕ ꯅꯠꯇꯦ, ꯙꯅꯕꯤꯔꯅ ꯍꯥꯏꯕ ꯅꯠꯇꯦ, ꯁꯨꯄ꯭ꯔꯤꯝ ꯀꯣꯔꯠꯅ ꯃꯅꯤꯄꯨꯔꯁꯦ ꯐꯦꯂꯔ ꯍꯥꯏꯕ ꯅꯠꯇꯕ, ꯐꯦꯂꯔ ꯍꯥꯏꯗꯤ ꯈꯔ ꯂꯩꯔꯒ ꯁꯣꯏꯕꯅꯤꯗꯅ꯫ Law and order complete ꯐꯦꯂꯔꯅꯦ ꯍꯥꯏꯔꯦ꯫ ꯀꯟꯁꯇꯤꯇ꯭ꯌꯨꯁꯟ ꯕ꯭ꯔꯦꯛꯗꯥꯎꯟꯅꯦ ꯍꯥꯏꯔꯦ꯫ ꯑꯗꯨꯗꯤ 356ꯇꯨ ꯂꯩꯔꯕ ꯅꯠꯇ꯭ꯔꯗ? ꯑꯗꯨ ꯊꯝꯗꯦ꯫ ꯍꯣꯏ, ꯑꯗꯨ ꯊꯝꯃꯣ ꯍꯥꯏꯕ ꯅꯠꯇꯦꯀꯣ꯫ ꯑꯩꯈꯣꯏꯒꯤ ꯑꯈꯥꯝꯄꯥꯠꯀꯤ ꯑꯥꯏꯗꯤꯌꯦꯜ ꯑꯥꯏꯗꯤꯌꯦꯜ ꯒꯔꯜꯁ ꯀꯣꯂꯦꯖꯀꯤ꯫ ꯀꯣꯂꯦꯖꯗ ꯂꯩꯕ ꯃꯣꯏ ꯉꯔꯥꯡ ꯃꯊꯪ ꯅꯍꯥꯟꯅꯦ꯫ ꯃꯣꯏ 130꯫ 130ꯁꯤ ꯆꯨꯔꯆꯥꯟꯄꯨꯔꯗꯩ ꯈꯔ ꯌꯥꯎꯏ, ꯌꯥꯎꯏ꯫ ꯃꯣꯔꯦꯗꯩ ꯈꯔ ꯌꯥꯎꯏ꯫ ꯁꯦꯂꯦꯛꯇꯦꯠ ꯕꯦꯅꯤꯐꯤꯁꯔꯤ ꯈꯟꯒꯠꯂꯒ, PMJAYꯒꯤ ꯍꯦꯜꯊ ꯀꯥꯔꯗ ꯂꯨꯄꯥ ꯂꯥꯈ 5 ꯐꯥꯎꯒꯤ ꯑꯗꯨꯃꯥꯏꯅ ꯇꯧꯕꯅꯦ꯫ ꯑꯗ ꯍꯣꯏ, ꯑꯗꯨꯗꯒꯤ ꯂꯥꯛꯏꯅꯦ ꯋꯥꯊꯣꯛꯁꯤꯀꯣ꯫ ꯑꯗꯨꯒꯤ ꯃꯃꯥꯡꯗ ꯌꯥꯎꯔꯝꯕ ꯌꯥꯏ, ꯑꯗꯨ ꯐꯣꯡꯗꯣꯛꯅꯔꯛꯇꯕꯅꯤꯅꯀꯣ꯫ ꯑꯗꯨꯒꯤ ꯃꯃꯥꯡꯗ ꯑꯩꯈꯣꯏꯒꯤ PMJAYꯒꯤ ꯍꯦꯜꯊ ꯀꯥꯔꯗꯁꯤ ꯌꯦꯟꯊꯣꯛꯇ꯭ꯔꯤꯉꯩꯗ, ꯔꯥꯖ, ꯑꯩꯗꯤ ꯖꯣꯕ ꯀꯥꯔꯗꯁꯨ ꯔꯤꯂꯤꯐ ꯀꯦꯝꯞ ꯈꯔꯗꯤ ꯌꯦꯟꯊꯣꯛꯈ꯭ꯔꯦꯅ ꯑꯩ ꯑꯗꯨꯃꯥꯏꯅ ꯊꯝꯅꯤꯡꯉꯤ꯫ NREGSꯀꯤ ꯃꯈꯥꯗ꯫ NREGSꯀꯤ ꯖꯣꯕ ꯀꯥꯔꯗ꯫ ꯍꯥꯏꯗꯤ ꯉꯁꯥꯏꯒꯤ ꯂꯥꯟꯖꯦꯟꯅꯗꯅ, ꯗꯤꯁꯄ꯭ꯂꯦꯁ ꯇꯧꯗꯅ ꯂꯩꯔꯤꯕ ꯃꯔꯨꯞ ꯃꯄꯥꯡꯁꯤꯡ, ꯏꯃꯥ ꯏꯕꯦꯜ, ꯑꯗꯒꯤ ꯑꯉꯥꯡ ꯃꯆꯥ, ꯏꯆꯤꯜ ꯏꯅꯥꯎ ꯃꯌꯥꯝꯁꯤ ꯈꯤꯇꯪꯗ ꯑꯣꯏꯔꯁꯨ ꯔꯤꯂꯤꯐ ꯐꯪꯅꯕ ꯍꯥꯏꯅ ꯔꯤꯍꯦꯕꯤꯂꯤꯇꯦꯁꯟꯒꯤ ꯑꯗꯨꯒꯤ ꯄꯥꯔꯠ ꯑꯃ ꯑꯣꯏꯅ ꯑꯗꯨꯃꯥꯏꯅ ꯇꯧꯔꯛꯄꯅꯤ꯫ ꯑꯗ ꯍꯧꯖꯤꯛꯀꯤ ꯑꯀꯥꯝꯄꯥꯠꯀꯤꯗ ꯇꯧꯔꯨꯕꯗꯅꯤ ꯍꯧꯖꯤꯛ ꯆꯤꯛꯀꯤꯝ, ꯑꯗꯒꯤ ꯑꯗꯨ ꯑꯗꯥ ꯍꯥꯏꯅ ꯂꯩꯔꯤꯕ ꯄꯣꯠꯇꯣ꯫ ꯇꯁꯦꯡꯅ ꯃꯣꯔꯦꯒꯤ ꯋꯥꯔꯗ ꯅꯝꯕꯔ, ꯑꯩꯈꯣꯏꯒꯤ ꯀꯩꯊꯦꯜꯒꯤ ꯋꯥꯔꯗ ꯅꯝꯕꯔ 8ꯀꯤ ꯑꯦꯔꯤꯌꯥ ꯑꯗꯨꯗꯤ ꯑꯣꯜꯃꯣꯁ ꯀꯩꯅꯣꯅꯦꯕ, ꯑꯩꯈꯣꯏꯒꯤ ꯃꯩꯇꯩ ꯗꯣꯃꯤꯅꯦꯇꯦꯗ ꯍꯥꯏꯒꯗ꯭ꯔꯥ, ꯄ꯭ꯂꯣꯠꯇꯒꯤ ꯀꯩꯗꯒꯤ꯫ ꯑꯗꯨꯒ ꯌꯦꯁ, ꯌꯦꯁ꯫ ꯑꯗ 1988, 89 ꯑꯗꯨꯋꯥꯏꯗꯒꯤ ꯑꯩꯈꯣꯏꯒꯤ ꯁ꯭ꯃꯣꯜ ꯇꯥꯎꯟ ꯀꯃꯤꯇꯤ, ꯃꯣꯔꯦꯁꯦ ꯋꯥꯔꯗ ꯃꯥꯄꯟ ꯈꯛꯇꯅꯦꯕ꯫ ꯃꯣꯔꯦ ꯇꯥꯎꯟꯁꯦ 1 ꯇꯨ 9ꯅꯤ꯫ ꯑꯗ ꯀꯩꯅꯣꯁꯤ, ꯑꯩꯈꯣꯏꯒꯤ ꯃ꯭ꯌꯨꯅꯤꯁꯤꯄꯥꯂꯤꯇꯤ ꯑꯣꯟꯕꯁꯤꯗꯤ ꯃꯣꯏ ꯋꯥꯔꯗ ꯑꯁꯨꯛ ꯁꯨꯗ ꯌꯥꯗꯦ ꯍꯥꯏꯕ ꯀ꯭ꯔꯥꯏꯇꯦꯔꯤꯌꯥ ꯑꯃꯁꯨ ꯂꯩ꯫ ꯑꯩꯈꯣꯏꯒꯤ ꯃꯅꯤꯄꯨꯔ ꯃ꯭ꯌꯨꯅꯤꯁꯤꯄꯥꯂꯤꯇꯤ ꯑꯦꯛ ꯀꯩꯅꯣꯒꯤ 94ꯒꯤ ꯃꯇꯨꯡ ꯏꯟꯅꯀꯣ꯫ ꯑꯗꯨꯅ ꯃꯣꯏ ꯑꯗꯨꯒꯤ ꯁꯨꯗꯕꯗꯒꯤ ꯇꯥꯎꯟ ꯀꯃꯤꯇꯤ ꯑꯣꯏꯅ, ꯁ꯭ꯃꯣꯜ ꯇꯥꯎꯟ ꯀꯃꯤꯇꯤ ꯑꯣꯏꯅ ꯂꯩꯔꯒ ꯑꯗꯨꯁꯨ ꯌꯦꯠꯅꯗꯅ꯫ ꯑꯗ ꯃꯣꯔꯦꯒꯤꯗꯤ ꯍꯧꯖꯤꯛꯀꯤ ꯆꯤꯛꯀꯤꯝ ꯑꯗꯨ ꯑꯗꯥ ꯍꯥꯏꯅ ꯊꯣꯟꯖꯤꯜꯂꯛꯄꯁꯤꯒꯤ ꯃꯃꯥꯡꯗ ꯑꯩꯈꯣꯏꯒꯤ ꯃꯣꯔꯦꯗ ꯂꯩꯕꯤꯔꯝꯕ, ꯍꯧꯖꯤꯛꯅ ꯔꯤꯂꯤꯐ ꯀꯦꯝꯞꯇ ꯂꯩꯔꯕ ꯍꯥꯏꯇꯥꯔꯦ, ꯃꯤꯇꯩꯁꯤꯡꯁꯤꯒꯤ ꯚꯣꯇꯔ ꯂꯤꯁꯇ, ꯚꯣꯇꯔ ꯂꯤꯁꯁꯤ ꯔꯤꯚꯤꯖꯟꯁꯤ ꯑꯗꯨꯝ, ꯏꯂꯦꯛꯇꯣꯔꯦꯜ ꯔꯤꯚꯤꯖꯟꯁꯤ ꯐꯣꯔ ꯇꯥꯏꯝ ꯕꯤꯡ ꯑꯗꯨꯝ ꯇꯧꯋꯤꯗꯅꯀꯣ꯫ ECIꯒꯤ ꯏꯟꯁꯇ꯭ꯔꯛꯁꯟꯒꯤ ꯃꯈꯥꯗ ꯑꯩꯈꯣꯏꯒꯤ CEOꯅ ꯇꯧꯏ, ꯑꯗꯒꯤ ꯁ꯭ꯇꯦꯠꯀꯤꯁꯨ ꯇꯧꯏ꯫ ꯑꯗ ꯑꯗꯨꯋꯥꯏꯗꯒꯤ ꯆꯍꯤ ꯈꯔꯒꯤ ꯃꯃꯥꯡꯗꯒꯤ ꯍꯧꯔꯦꯕ ꯑꯦꯗ꯭ꯔꯦꯁꯁꯤ ꯂꯥꯟꯅ ꯍꯥꯞꯆꯤꯜꯂꯝꯕꯁꯤ꯫ ꯉꯔꯥꯡ ꯅꯍꯥꯟꯒꯤꯅ ꯑꯍꯥꯟꯕ ꯅꯠꯇꯦꯕ꯫